ꯐꯖꯩꯅ ꯑꯅꯧꯕ ꯂꯥꯛꯄꯅꯦ ꯑꯗꯨꯅ ꯂꯨꯄꯥ 2,000ꯅꯦ ꯍꯟꯗꯛꯇ ꯀꯣꯔꯤꯌꯥꯗꯒꯤ ꯊꯨꯡꯉꯕꯅꯦ ꯉꯁꯤ ꯂꯧꯍꯧꯗ꯭ꯔꯗꯤ ꯃꯊꯪ ꯂꯥꯛꯅꯤ ꯂꯥꯛꯑꯣꯏ ꯈꯪꯗꯦꯀꯣ ꯑꯁ ꯂꯧꯗꯤ ꯌꯥꯝ ꯂꯧꯅꯤꯡꯉꯦꯕ ꯑꯁ ꯑꯩꯈꯣꯏ ꯅꯨꯄꯥꯅ ꯁꯦꯜ ꯂꯣꯏ ꯄꯨꯔ ꯆꯠꯈ꯭ꯔꯦꯕ ꯍꯩꯃꯥ ꯇꯥꯃꯣ ꯂꯥꯛꯄ ꯇꯥꯟ ꯌꯥꯝ ꯆꯥꯔꯦ ꯑꯩ ꯁꯤ ꯂꯤꯛꯁꯦ ꯌꯥꯝ ꯄꯥꯝꯃꯦꯕ ꯂꯨꯄꯥ 2,000 ꯄꯤꯌꯣꯕ ꯑꯩ ꯁꯤ ꯂꯧꯍꯧꯔꯒꯦꯕ ꯀꯩꯗꯧꯅꯒꯦ ꯍꯥꯏꯅꯣ ꯅꯪꯒꯤ ꯑꯁꯦꯡꯕ ꯃꯌꯥꯝ ꯂꯩꯔꯤꯗꯨꯗꯤ ꯇꯥꯃꯣ ꯄꯤꯔꯝꯃꯣꯕ ꯍꯥ ꯁꯤꯅꯦ ꯇꯥꯃꯣ ꯐꯖꯗ꯭ꯔꯥ ꯁꯤ ꯅꯪꯉꯣꯟꯗ ꯄꯣꯛꯆꯅꯤꯅꯦ ꯅꯪꯒꯤ ꯍꯥꯟꯅ ꯂꯩꯔꯤꯕꯁꯤꯡꯗꯨꯒꯤ ꯏꯇꯣꯞ ꯇꯣꯞꯄꯤꯅꯦ ꯁꯤꯅ ꯀꯌꯥꯅ ꯍꯥꯏꯅꯣ ꯁꯤꯕꯣ ꯂꯨꯄꯥ 2,000ꯅꯦ ꯍꯥꯏꯌꯦ ꯑꯣ ꯂꯧꯔꯣ ꯑꯩꯉꯣꯟꯗꯗꯤ ꯌꯥꯎꯗ꯭ꯔꯦꯅꯦꯍꯦ ꯒꯣꯗ꯭ꯔꯦꯖꯇꯩ ꯂꯧꯊꯣꯛꯑꯣ ꯇꯥꯃꯣꯒꯤ ꯌꯨꯝ ꯀꯩꯁꯤ ꯌꯥꯝ ꯅꯥꯟꯅ ꯅꯨꯡꯉꯥꯏꯅ ꯂꯩꯕ ꯃꯥꯜꯂꯦ ꯀꯗꯥꯏꯗꯩꯅꯣꯗ ꯑꯗꯣ ꯑꯉꯥꯡ ꯅꯨꯕꯤꯗꯤ ꯑꯝꯇ ꯂꯩꯕ ꯎꯗꯦ ꯀꯥꯏ ꯆꯠꯈ꯭ꯔꯒꯦ ꯕꯦꯝꯃ ꯑꯩꯈꯣꯏꯒꯤ ꯑꯉꯥꯡ ꯑꯣꯏꯒꯗꯧꯔꯤꯕꯁꯤꯡꯗꯣ ꯂꯥꯏ ꯐꯠꯇꯕꯅ ꯂꯣꯏ ꯆꯥꯊꯣꯛꯈ꯭ꯔ ꯃꯥꯜꯂꯦ ꯏꯃꯤꯠꯁꯤꯗ ꯑꯉꯥꯡ ꯑꯝꯇ ꯎꯗ꯭ꯔꯦ ꯑꯣ ꯇꯥꯃꯣ ꯑꯩꯗꯤ ꯈꯪꯗꯗꯅ ꯍꯪꯖꯕꯅꯦ ꯋꯥꯔꯧꯕꯤꯅꯨꯀꯣ ꯀꯥꯏꯗꯦꯗ ꯂꯥꯏ ꯀꯟꯅ ꯈꯣꯏꯔꯝꯕꯤꯌꯣ ꯇꯥꯏꯕꯪ ꯁꯦꯝꯕ ꯃꯄꯨꯅ ꯃꯔꯥꯏꯅ ꯄꯤꯖꯔꯛꯁꯅꯤ ꯑꯗꯨ ꯏꯕꯦꯝꯃ ꯑꯩꯒꯤꯁꯨ ꯈꯨꯗꯣꯞ ꯑꯃꯈꯛꯇꯪ ꯈꯔ ꯗꯤꯖꯥꯏꯟ ꯐꯖꯕ ꯆꯠꯊꯣꯛ ꯈꯣꯠꯇꯣꯛꯄꯗ ꯁꯤꯅꯕ ꯑꯝꯇꯪ ꯄꯨꯕꯤꯔꯛꯎꯗꯅ ꯑꯗꯣ ꯇꯥꯃꯣꯕꯨ ꯀꯩ ꯊꯕꯛ ꯇꯧꯕꯤꯒꯦ ꯀꯣꯟꯇ꯭ꯔꯦꯛꯇꯔꯅꯤꯗ ꯅꯣꯡꯗꯝ ꯅꯥꯏꯕꯖꯥꯠ ꯅꯠꯇꯦꯗ ꯐꯪꯉꯀꯥꯟꯗꯅ ꯆꯕꯨꯟ ꯑꯗꯨꯒꯅꯦ ꯅꯣꯏ ꯅꯝꯃꯒꯤ ꯇꯣꯂꯣꯞ ꯃꯆꯥꯁꯦ ꯑꯁꯤꯁꯨ ꯑꯗꯨꯝ ꯀꯥꯟꯅꯩꯗ ꯍꯩꯃꯥ ꯏꯅꯝꯃꯕꯨ ꯀꯩ ꯊꯕꯛ ꯇꯧꯒꯦ ꯄ꯭ꯔꯥꯏꯚꯦꯠ ꯁ꯭ꯀꯨꯜꯒꯤ ꯑꯣꯖꯥꯅꯤ ꯑꯗꯨꯗꯤ ꯇꯥꯃꯣ ꯑꯩ ꯉꯁꯤ ꯅꯣꯡ ꯅꯤꯅꯤꯁꯤꯗ ꯁꯣꯏꯗꯅ ꯂꯥꯛꯆꯔꯒꯦ ꯑꯅꯧꯕ ꯗꯤꯖꯥꯏꯟꯗꯤ ꯄꯨꯔꯛꯀꯗꯕꯅꯤꯀꯣ ꯍꯣꯏ ꯇꯥꯃꯣ ꯈꯔ ꯐꯖꯅ ꯄꯨꯔꯛꯀꯣ ꯁꯤ ꯂꯩ ꯑꯗꯨꯗꯤ ꯑꯩ ꯑꯃꯨꯛ ꯆꯠꯂꯨꯈꯤꯒꯦꯀꯣ ꯅꯃꯥ ꯂꯥꯛꯇ꯭ꯔꯤꯕꯣ ꯂꯥꯛꯇ꯭ꯔꯤꯌꯦ ꯄꯥꯕꯨꯡ ꯅꯆꯦꯗꯤ ꯏꯃꯨꯡꯗ ꯂꯥꯏꯔꯤꯛ ꯄꯥꯔꯤ ꯅꯪꯗꯤ ꯄꯥꯗ꯭ꯔꯕ ꯆꯥꯛ ꯂꯥꯃꯟꯗꯅ ꯄꯥꯗ꯭ꯔꯕ ꯅꯪꯅ ꯆꯥꯛ ꯂꯥꯝꯕꯩ ꯄꯔꯥ ꯄꯥ ꯂꯩꯔꯕ ꯍꯣ ꯂꯥꯛꯑꯦ ꯏꯃꯥ ꯂꯥꯛꯑꯦ ꯉꯁꯤꯁꯦ ꯑꯣꯟꯊꯣꯛꯄ ꯃꯐꯝ ꯑꯃꯗ ꯆꯠꯂꯨꯕꯗꯒꯤ ꯑꯣꯛꯇꯣꯁꯨ ꯅꯪꯍꯧꯗ꯭ꯔꯕ ꯊꯣꯡ ꯂꯥꯛꯄꯗ ꯀꯌꯥꯗꯤ ꯁꯥꯡ ꯂꯥꯛꯈ꯭ꯔꯦ ꯑꯗꯣ ꯅꯪ ꯈꯤꯇꯪ ꯉꯟꯅ ꯊꯣꯛꯂꯛꯄ ꯌꯥꯗ꯭ꯔꯣ ꯌꯥꯗ ꯇꯧꯔꯤꯅꯤꯕ ꯄꯣꯠꯁꯦ ꯍꯦꯛꯇ ꯁꯠ ꯊꯥꯔꯝ ꯌꯥꯕ ꯅꯠꯇꯤꯌꯦ ꯈꯗꯥꯡ ꯊꯥꯗꯕ ꯌꯥꯕ ꯊꯥꯗꯔꯝꯃꯒ ꯌꯣꯜꯂꯝꯃꯤꯅꯦ ꯑꯣ ꯑꯗꯨꯕꯨꯗꯤ ꯆꯨꯝꯕ ꯍꯌꯦꯡꯉꯩꯗꯤ ꯈꯔ ꯉꯟꯅ ꯍꯜꯂꯛꯅꯕ ꯇꯧꯋꯣꯕ ꯏꯕꯥꯅꯤꯃꯛ ꯆꯠꯊꯣꯛꯑꯃꯤꯅ ꯑꯉꯥꯡꯁꯤꯡ ꯉꯥꯛꯇ ꯂꯩꯍꯧꯕꯁꯦ ꯅꯨꯡꯉꯥꯏꯇꯦꯕ ꯑꯩꯁꯨ ꯉꯁꯤꯗꯩ ꯐꯣꯟ ꯑꯃ ꯄꯥꯏꯔꯒꯦꯗ ꯄꯥꯎ ꯐꯥꯎꯅꯅꯕ ꯑꯗꯨꯒꯩꯁꯨ ꯑꯊꯨ ꯑꯀꯥꯏ ꯅꯪꯅꯕ ꯒꯥꯔꯤ ꯃꯆꯥ ꯑꯃꯗꯤ ꯂꯩꯍꯧꯔꯒꯦ ꯌꯥꯏꯅꯦ ꯂꯩꯌꯨꯅꯦ ꯅꯪ ꯒꯥꯔꯤ ꯃꯆꯥꯗꯨ ꯂꯩꯔꯗꯤ ꯑꯩꯁꯤ ꯅꯣꯡ ꯐꯥꯗꯣꯛ ꯇꯣꯡ ꯌꯥꯔꯦꯗꯅ ꯑꯩ ꯅꯪ ꯁꯦꯟꯗꯤ ꯁꯦꯟꯒꯤ ꯋꯥꯗꯤ ꯀꯩꯝꯇ ꯋꯥꯔꯨꯅꯣ ꯑꯩꯈꯣꯏ ꯀꯣꯟꯇꯦꯛ ꯄꯥꯔꯇꯤꯒꯤ ꯃꯔꯨꯞ ꯑꯃ ꯇꯧꯕꯗꯣ ꯑꯩꯉꯣꯟꯗ ꯐꯪꯗꯣꯔꯦ ꯅꯪꯗꯤ ꯑꯩ ꯈꯪꯍꯟꯗꯅ ꯃꯔꯨꯞꯀꯥꯁꯤ ꯂꯣꯟ ꯌꯥꯎꯔꯤꯖꯥꯠꯅꯤꯅꯦ ꯑꯗꯨꯅꯤꯅꯦ ꯑꯁꯦꯡꯕ ꯅꯨꯄꯤ ꯍꯥꯏꯁꯦ ꯅꯪꯅ ꯑꯩ ꯈꯪꯍꯟꯗꯅ ꯂꯣꯟ ꯌꯥꯎꯔꯁꯨ ꯑꯩ ꯈꯪꯉꯛꯄ ꯃꯤꯀꯨꯞꯇꯗꯤ 이반이만 눈 까내리 양파이 라라 짱가시 라 비마 제 나맘자 마무로 뚜먹어 버타오 짱로 라도 비렇게 라라 짱가시 라 이사 사나토이도 한덕띠 마상마사가 우더바 꾸이래 그럼 또 그럽잖아 ꯍꯣ ꯅꯆꯥꯅꯨꯄꯤꯗꯣ ꯌꯨꯝꯒꯤ ꯃꯈꯥꯗꯒ ꯉꯥꯏꯍꯥꯛꯇ ꯂꯩꯕ ꯁꯪꯕꯖꯥ ꯅꯠꯇ꯭ꯔꯦ ꯍꯧꯖꯤꯛꯀꯥꯟꯒꯤ ꯅꯨꯄꯤ ꯅꯍꯥꯅ ꯄꯥꯝꯖꯕ ꯁꯅꯥ ꯂꯤꯀꯣꯟꯗꯣ ꯌꯣꯟꯕ ꯆꯠꯂꯤꯌꯦ ꯌꯥꯝ ꯐꯩꯅꯦ ꯑꯗꯨꯗꯤ ꯁꯦꯟꯗꯣꯡꯒ ꯂꯩꯕꯖꯥꯠꯂꯣ ꯈꯒꯗꯤ ꯐꯪꯕ ꯃꯥꯜꯂꯦ ꯏꯆꯥꯗꯣ ꯍꯟꯗꯛꯇꯤ ꯃꯁꯛꯀ ꯌꯥꯝ ꯐꯖꯊꯣꯛꯑꯦ
कुसु कुमेन के याम थुएनी ถ้วยนี่มาไอ้ค่อยเมมถ้วยเซ่หันตักตีมาสักมาสู่กยามถ้วยใกล้เลยกี่มาบ่ मेम थोई की वारी न तिए ना पाई पानी न सनारमी से नंगी वारी ने हला अनि प्रैक्टिकल सकी बने โอ้อีมากับเมมถ้วยก็กี่ลิกอมมัมปอรักปะเนี่ยพะจะบ่ได้ยังไงมา जानु पिन लिक पुरी ए मा सिडी ओंथों पास खरेदा ไทยเล่นแกนเอาบ่ดีไซน์นี่มา Namagi na porokpa, ipagi namte porokta banine. พอปาบุ้งกี่ดีให้ยังโคเรียแกนเอาบ่คุโดบมาปอระอันนี้เอ Hoida, isada phagi to bonida. เสียนังลามีหรอ थे ई के गिनो งั้นสิดีคอลเลจकी प्रतिकेन दो खरा थिंग तो खरे फारे फारे तू नसे ने इबानी की लिक अमम पुरे इबा सिना नंगी सिना एगी ให้มาเสียสิดีฮัมฟาเซยเสียดีลิกิวอลบันีน่ะเซนดีฮัมไปแล้วมันนี่แน่ อืมคาราไปให้ตาย น้ำมาตามอตามอ 能有了不？卡克罗，来，能有不？但俺啥嘞？ ไก่บ่ 生意名都可以不？ ชนะถ้วยเก่าเว้ 哎个的不是我各位， อินามาดี 那么的在新路去了么个，school 在开不贵嘞。 โอ้ 哎，苦都不了不？ ห่วยปอระเอตามอเซปักประยังเก 什不塞呢？医生啊，哎个的么都拍成不来的。 as ไอดีตามอนะปามเดให้รักกระดานะนิ่งๆมังจิงหลักใจเนี่ย 그러기 밤대 하이도이노 그러기 밤오이도이노 센나 수와나 애기 윤복 텐비라가 그러기 밤대 하이도이노 뭐뭔데게야 ตามอลิซิงมังอาขัดังเนี่ย 뭉데 비리게 라오다 ยานี่ตามอไอสิดาซุมไลรัมเก 라오게 들어게 내유 먹네 칼로 세 게임 뿌는 실라오시 낭제기도 먹다디 대봉 시험 뿌나 아이고네 답이 뻔자니 อีบ้านนี่น่ะตอริบะมองบ่ตอกแซกะนากุมบัมน่ะอุคราดีอีบ้านนี่อภาบะซุงไว้อวยรอย 게임 칼로 놓으면 클럽 마이라 바이비가 모이드네 마이야도 시간 칼럼 장거드네 게임 좀 밀리도 마이라 바이비가 게임 또 뭐하려고 자 Kari mawalok ngasi na bani ni misuro ne nakoi ne khoi na senar pa kui ro ne sagi lam chat chat pa na bani ngasi di lem tharo phone do mayam du go 이거 좀 답이 오고 아니 이제 mayam ikut bulan lalu kan aku ni isam-sam na ichilo pamoy na ari le tatana jaram bani tapi obo khoi hai ji timalayu Late letter tanah mani kaina. akhoi mayam luhong ba se lem na hong se Oh, solva thagu ide ai tok tirage. mai nu pagi origin chumang do hong ro se mayam kai do yo Oh, sige masak matok phajau nu pajiga, nangi masak matok phajau nu pijiga. Lo na late lai tanah riwani da. o nangi nu pi se nupa amaga nangi sumang sita
ꯌꯥꯝ ꯆꯥꯎꯅ ꯂꯨꯍꯣꯡꯕꯤ ꯇꯥꯔꯦ ꯑꯗꯨ ꯃꯄꯨꯔꯣꯏꯕ ꯑꯣꯏꯔꯤꯕ ꯅꯪꯅ ꯀꯅꯥꯗꯥꯟ ꯄꯤꯍꯟꯒꯦ ꯇꯧꯕ ꯀꯅꯥꯗꯥꯟꯗꯤ ꯂꯣꯟꯌꯥꯟꯅꯤ ꯑꯌꯥꯕ ꯄꯤꯍꯟꯒꯦ ꯇꯧꯕ ꯃꯌꯥꯝ ꯄꯨꯝꯅꯃꯛ ꯋꯥꯔꯧꯕꯤꯅꯨ ꯑꯩ ꯋꯥ ꯑꯝꯇ ꯍꯥꯏꯖꯒꯦ ꯑꯩꯒꯤ ꯅꯨꯄꯤꯕꯨ ꯑꯩꯅ ꯀꯣꯟꯊꯦꯡꯒꯨꯝꯕ ꯊꯥꯖꯕꯅꯤ ꯑꯗꯨꯒ ꯑꯆꯤꯛꯄ ꯃꯐꯝꯗ ꯑꯇꯣꯞꯄ ꯅꯨꯄꯥꯒ ꯂꯩꯇ ꯂꯥꯏꯔ ꯇꯥꯟꯅꯧ ꯍꯥꯏꯕꯗꯤ ꯍꯥꯏꯈꯤꯗꯦ ꯍꯣꯏ ꯂꯩꯇ ꯂꯥꯏꯔ ꯇꯥꯟꯅꯔꯝꯃꯦꯅ ꯈꯜꯂꯁꯤ ꯅꯨꯄꯥ ꯑꯃꯒ ꯑꯩꯒꯤ ꯅꯨꯄꯤꯒ ꯂꯩꯇ ꯂꯥꯏꯔ ꯇꯥꯟꯅꯔꯝꯕꯒꯤꯗꯃꯛꯇꯕꯨ ꯂꯨꯍꯣꯡꯊꯣꯛꯈ꯭ꯔꯁꯤ ꯍꯥꯏꯕꯁꯤꯗꯤ ꯈꯔ ꯍꯦꯟꯃꯟꯗ꯭ꯔꯣ ꯌꯥ ꯄꯪꯕ ꯃꯤ ꯑꯣꯏꯔꯣꯏꯗꯧꯕ ꯇꯪꯈꯥꯏꯁꯤꯕ ꯑꯩꯕꯨ ꯄꯪꯉꯤ ꯍꯥꯏꯕꯤꯅꯨ ꯑꯩ ꯌꯥꯝ ꯁꯤꯡꯈ꯭ꯔꯕ ꯃꯤꯅꯤ ꯁꯤꯡꯕꯗꯨꯅꯕꯨ ꯑꯩ ꯁꯦꯟ ꯄꯥꯏꯅꯅꯕ ꯑꯩ ꯅꯨꯄꯤ ꯀꯣꯟꯇꯦꯛꯒꯨꯝꯕ ꯊꯥꯔꯤꯕꯅꯤ ꯃꯌꯥꯝ ꯌꯥꯝ ꯀꯜꯂꯛꯃꯤꯍꯧꯕ꯭ꯔꯣ ꯀꯩꯗꯧꯔꯒꯦ ꯃꯣꯏ ꯄꯥꯕꯨꯡꯅ ꯎꯪꯉꯒ ꯂꯩꯔꯤꯗꯨꯕꯣ ꯁꯅꯥꯊꯣꯏ ꯅꯍꯥꯟꯒꯤ ꯅꯨꯄꯥꯗꯨꯕꯨ ꯀꯅꯥꯅꯣ ꯃꯥꯗꯤ ꯑꯩꯒꯤ ꯑꯁꯦꯡꯕ ꯀꯁꯇꯃꯔꯅꯦ ꯃꯥꯅ ꯑꯩꯉꯣꯟꯗꯒꯤ ꯂꯤꯛꯀꯣꯟ ꯃꯌꯥꯝ ꯑꯃ ꯂꯧꯔꯤꯕꯅꯦ ꯑꯗꯨꯒ ꯑꯇꯣꯞꯄ ꯃꯃꯥꯟꯅꯕꯁꯤꯡꯒꯤ ꯅꯨꯄꯤꯗꯁꯨ ꯄ꯭ꯔꯖꯦꯟ ꯇꯧꯔꯤꯕꯅꯦ ꯑꯁ ꯌꯥꯝ ꯄꯨꯛꯆꯦꯜ ꯆꯥꯎꯈ꯭ꯔꯕ ꯅꯨꯄꯥꯅꯤꯗ ꯑꯗꯨꯒ ꯅꯍꯥꯟ ꯃꯣꯏ ꯃꯌꯥꯝ ꯇꯧꯔꯤꯗꯨꯅ ꯀꯔꯤꯅꯣ ꯑꯗꯨꯕꯨ ꯍꯣ ꯁꯅꯥ ꯂꯤꯛꯀꯣꯟ ꯃꯌꯥꯝꯗꯣ ꯁꯤꯅ ꯐꯖꯩ ꯁꯤꯅ ꯑꯅꯧꯕ ꯗꯤꯖꯥꯏꯟꯅꯦꯅ ꯈꯟꯅꯔꯤꯉꯩꯗꯨꯗꯅꯦ ꯃꯈꯣꯏꯅ ꯀꯜꯂꯛꯄꯗꯒꯤ ꯑꯩꯕꯨ ꯏꯀꯥꯏꯕ ꯄꯤꯒꯦ ꯌꯥꯎꯅ ꯄꯤꯔꯤꯕꯅꯦ ꯏꯁ ꯑꯗꯨꯗꯤ ꯃꯣꯏꯁꯨ ꯈꯔ ꯍꯦꯟꯃꯜꯂꯤꯗꯅ ꯃꯥꯟ ꯇꯧꯕꯅ ꯃꯥꯟ ꯐꯪꯉꯦ ꯑꯗꯨꯅꯤꯗ ꯑꯗꯨ ꯁꯅꯥꯊꯣꯏ ꯅꯪꯒꯤ ꯊꯕꯛꯇꯨ ꯇꯣꯛꯄꯅ ꯍꯣ ꯊꯧꯗꯣꯛ ꯑꯃ ꯊꯣꯛꯈꯤꯕꯗ ꯉꯥꯏꯔꯤꯕꯅꯤꯅꯅꯦ ꯈꯪꯇꯣꯛ ꯍꯦꯛꯇꯣꯛꯄ ꯍꯥꯏꯕꯗꯨꯗꯤꯅꯦ ꯃꯤꯅ ꯀꯩꯅꯣꯝ ꯈꯟꯈꯤꯅꯤꯌꯦ ꯑꯣ ꯐꯔꯦ ꯆꯠꯂꯣ ꯑꯗꯣ ꯅꯪꯅꯦ ꯈꯔꯗꯤ ꯍꯩꯁꯤꯡꯅ ꯆꯠꯂꯨꯀꯣ ꯍꯣꯏꯕ ꯍꯣꯏ ꯆꯠꯂꯨꯈꯤꯒꯦꯀꯣ ꯁꯅꯥꯊꯣꯏ ꯅꯪ ꯂꯩꯇ ꯂꯥꯏꯔ ꯇꯥꯟꯅꯕꯗꯣ ꯑꯆꯤꯛꯄꯗꯗꯤ ꯇꯥꯟꯅꯔꯨꯔꯅꯨꯀꯣ ꯑꯩ ꯀꯝꯊꯣꯏ ꯍꯩꯃꯥ ꯇꯥꯏꯐꯕ ꯑꯝꯇ ꯉꯥꯏꯈꯣꯅꯦ ꯇꯥꯏꯐꯕ ꯁ꯭ꯋꯥꯏꯗꯕꯨ ꯀꯩ ꯏꯔꯥꯡ ꯊꯣꯛꯑꯒꯦꯅꯦ ꯑꯁ ꯅꯪꯅ ꯑꯣꯟꯊꯣꯛ ꯑꯣꯟꯊꯣꯛꯄ ꯁꯣꯝꯅ ꯍꯦꯛ ꯂꯩꯒꯟꯕꯁꯤꯗꯤ ꯃꯩ ꯍꯧꯕ ꯃꯐꯝꯗꯨꯗ ꯂꯩꯒꯜꯂꯤꯗꯣ ꯑꯗꯨꯗ ꯁꯨꯝ ꯃꯥꯜꯂꯨꯔꯕ ꯑꯗꯨꯒ ꯂꯥꯏꯔꯤ ꯃꯦꯟꯊꯣꯏ ꯑꯩꯁꯦ ꯅꯪꯉꯣꯟꯗ ꯑꯔꯨꯕ ꯋꯥ ꯑꯝꯇꯪ ꯍꯥꯏꯒꯦ ꯂꯥꯛꯄꯅꯦ ꯏꯁ ꯑꯩꯁꯤꯕꯨ ꯑꯇꯣꯞꯄ꯭ꯔꯣ ꯌꯥꯝ ꯂꯨꯅ ꯍꯥꯏꯗ꯭ꯔꯁꯨꯅꯦ ꯌꯥꯝ ꯊꯦꯟꯅ ꯑꯗꯨꯝ ꯍꯥꯏꯌꯨ ꯀꯩꯗꯧꯔꯒꯦ ꯐꯥꯒꯤ ꯅꯠꯇꯦ ꯃꯦꯟꯊꯣꯏ ꯅꯣꯏ ꯆꯦꯒꯤ ꯃꯑꯣꯡꯁꯦ ꯅꯣꯏꯅꯁꯨ ꯈꯔ ꯍꯥꯏꯍꯧꯕꯅ ꯐꯒꯅꯤ ꯅꯠꯇ꯭ꯔꯗꯤ ꯍꯌꯦꯡ ꯅꯈꯣꯏꯁꯨ ꯌꯥꯎꯅ ꯃꯤꯃꯥꯡ ꯊꯣꯛꯄ ꯁꯣꯏꯗꯅ ꯏꯀꯥꯏꯔꯛꯀꯅꯤ ꯍꯥꯏꯁꯤꯕꯨ ꯑꯩꯈꯣꯏ ꯆꯦꯅ ꯀꯩꯗꯧꯔꯒꯦ ꯑꯁꯦꯡꯕꯅꯤ ꯃꯦꯟꯊꯣꯏ ꯅꯣꯏ ꯏꯆꯦꯁꯦ ꯀꯣꯇꯦꯠ ꯂꯂꯣꯟꯕꯇ ꯅꯠꯇꯅ ꯃꯁꯥꯒꯤ ꯍꯛꯆꯥꯡ ꯐꯥꯎꯕ ꯂꯂꯣꯟꯂꯛꯀꯗ꯭ꯔꯥ ꯈꯟꯕꯗ ꯑꯩ ꯆꯤꯡꯅꯗꯕ ꯉꯝꯗꯦ ꯇꯥꯏꯐꯕ ꯃꯗꯨ ꯑꯩꯗꯤ ꯊꯥꯖꯕ ꯉꯝꯗꯦ ꯃꯤꯅ ꯄꯨꯡꯍꯥꯏ ꯍꯩꯖꯤꯟꯕ ꯑꯣꯏꯔꯝꯒꯅꯤ ꯅꯍꯥꯟꯁꯨ ꯅꯨꯄꯥ ꯑꯃꯒꯤ ꯒꯥꯔꯤ ꯃꯅꯤꯡꯗ ꯅꯞꯇꯨꯅ ꯆꯠꯈꯤꯕ ꯑꯩ ꯎꯍꯧꯏ ꯅꯣꯏ ꯏꯆꯦꯒꯤ ꯃꯤꯠꯇ ꯎꯔꯤꯕꯁꯦ ꯁꯦꯟ ꯈꯛꯇ ꯑꯣꯏꯔ ꯃꯥꯟꯅꯩ ꯇꯥꯏꯐꯕ ꯅꯪꯒꯤꯁꯦ ꯑꯩꯈꯣꯏ ꯀꯅꯥ ꯂꯩꯇꯦꯅ ꯎꯁꯤꯠꯇ꯭ꯔꯤꯔꯣ ꯃꯤ ꯁꯤꯕ ꯌꯥꯕ ꯋꯥ ꯑꯃꯕꯨ ꯅꯪꯒꯤ ꯅꯆꯤꯟꯗꯨꯅ ꯄꯥꯎꯊꯣꯛꯄ ꯉꯝꯕ ꯐꯔꯁꯨ ꯐꯠꯇ꯭ꯔꯁꯨ ꯃꯍꯥꯛꯇꯣ ꯑꯩꯒꯤꯗꯤ ꯏꯆꯦꯅꯤ ꯏꯆꯦꯒꯤ ꯄꯨꯟꯁꯤꯗ ꯁꯤꯡꯅꯔꯛꯄ ꯍꯥꯏꯕꯁꯦ ꯑꯩꯕꯨꯁꯨ ꯁꯤꯡꯅꯕꯅꯤ ꯅꯪꯅ ꯑꯩꯕꯨ ꯅꯨꯡꯁꯤꯅꯕ ꯄꯥꯝꯗ꯭ꯔꯕꯁꯨ ꯃꯔꯥ ꯂꯩꯖꯗ꯭ꯔꯕ ꯏꯆꯦꯗꯨꯕꯨꯗꯤ ꯄꯥꯎꯊꯣꯛꯄ ꯌꯥꯔꯣꯏ ꯃꯦꯟꯊꯣꯏ ꯌꯥꯔꯦ ꯑꯩ ꯅꯪꯒꯤ ꯋꯥ ꯇꯥꯕ ꯄꯥꯝꯗꯦ ꯃꯦꯟꯊꯣꯏ ꯏꯕꯦꯝꯃ
ꯅꯪꯅ ꯇꯧꯔꯤꯁꯦ ꯃꯤꯌꯥꯝ ꯃꯃꯥꯡꯗ ꯏꯃꯥꯗꯤ ꯑꯣꯟꯊꯣꯛꯅ ꯏꯀꯥꯏꯖꯈ꯭ꯔꯦꯗ ꯅꯪꯕꯨ ꯁꯤ ꯅꯠꯇꯕ ꯁꯤꯟꯐꯝ ꯑꯃ ꯍꯣꯡꯅꯕ ꯇꯧꯋꯣ 이마, 마도 미네 양찬바다기 아땀나나 앵원다 싱나락바네. 아이 깜 칸데. 마와 암따 라우데. ꯍꯦ ꯂꯧꯗꯕ ꯌꯥꯔꯣꯏꯅꯦ ꯃꯤꯌꯥꯝꯗꯨꯒꯤ ꯃꯔꯛꯇ ꯅꯪꯅ ꯆꯨꯝꯃꯦ ꯍꯥꯏꯕ ꯃꯤ ꯑꯝꯇ ꯊꯣꯛꯂꯛꯇꯦꯅꯦ ꯃꯤꯑꯣꯏꯕꯅ ꯍꯤꯡꯂꯤꯕꯁꯦ ꯑꯩꯈꯣꯏ ꯅꯨꯄꯤ ꯑꯣꯏꯕꯤꯒꯤ ꯏꯀꯥꯏ ꯈꯨꯝꯅꯕꯗꯣ ꯃꯗꯨ ꯉꯥꯛꯅ ꯆꯠꯅꯕꯒꯤꯗꯃꯛꯇꯅꯦ ꯅꯇꯤꯡ ꯂꯩꯅ ꯍꯤꯡꯉꯣ 이제 아이디 미얀망데 이통이 까이자크래 마반 토보 파오 딸래 하이스니 노이나 하이시부 까이노. 아이부 까리 랑크게바. 헤이 헤이 사몽 오나 코에니 따나라가네 신팜 어머 홍너바 또 미얌기 미앵다 파자기다 하이버세 하이엥 나사나수 학탁 파오보다 와리나 홍도리버네 아두나 문나 와칸 따오라가 사몽 오나 코에니 시나 따바 신팜 어머 홍너바 따오로 이베마 짜나바 따오로 탱아니 나시세 사이복 틴도 삐소소 나이코 이제 틴독비게 때 가리노 웅얼레르두보 아스 까임 칼루라누다 하우그레디 하우그레 에라 게임 칸데다 라라라 쩡어라 나테이지 아또 플레이나 나살락바시다 이때 가리 오이나 나리노 하이스보 마기 농장의도 허럭다나 차이나 강은번이다 아도 이세디 우데 까이자키게 마디 마이 타복도 좀 짝그래 가이노 이때나 까임다 템비드라보 하이스보 예 그이독 등대노네 해 시엔단 tappada bo 이때 누파 크라 도피요다 kaino nupa thokpaide ay nasina changan tara thokhituna sayo numidangi pung tarani panda halai mana thongbade warane na chang ga doi thongbirimi hale sa hek tokpaga warane aidna phamungdo potha jaruro aidna thajallimi aina chagum jagai lo shelimi 어 이때디 누파 파자나 토이네 thoini nasidi ngai ta changjada ba yam chinmanina aina mirak narak yengaga mai phiron ga do sudok pirime noina nong tala subro 이때 마도 밍원다가 하이비르누고 kaido haidai ba ai bo ngobro 아 ngawe 하이베 나티다 레카이망데 까이자바 kaido kaidai ba ai koina sien kar pai kalak pasida kalak kanjau dra ngangi ngaktani leikai di hendok tana noi bau yang jale tana iko bok phangi ngangi ini bok phangi ngangi nang phangi ngangi ai bu noi meam ngam lo oh toli da ko nupa khoi gi mapok se khara thakchen chaselroga nupi angang pu chairure ok tek ta mai bi wakhan ta na nupi angang gi matieng khara pangore nupi ne ngam yak thai bi ba nupi ne imung manung gi matieng pangna ba sien tan ba sale nupa de ta tai na ba ai nupi na to pu nupa ga lei tala re tana jabasu ai ngwa de tangang bi ba toli da ko nupa ai khoi mapok se 이때 낭네 누파 통나네 아돔 또나 레비호로 masigi magi wai ji ju nipa ai khoi de iran chiri mine ayo ꯀꯩꯗꯧꯔꯖꯥꯠꯅꯣꯅꯦ ꯁꯤ ꯉꯥꯡꯁꯤꯅ ꯎꯪꯉꯒ ꯐꯝꯃꯤꯁꯤꯅ ꯃꯦꯝꯊꯣꯏ 이마 ꯈꯣꯏꯗꯤ ꯂꯩꯇ꯭ꯔꯣ 맘돈 마자루 홍보기 로인 잣카레 ꯑꯣ ꯐꯔꯦ ꯑꯗꯨꯗꯤ ꯑꯩ ꯍꯌꯦꯡ ꯑꯣꯏꯅ ꯂꯥꯛꯑꯒꯦ ꯑꯩ ꯆꯠꯂꯦ 엄당할 코이지
ꯑꯁ ꯊꯕꯛ ꯊꯦꯡꯉꯦ ꯀꯔꯤ ꯍꯥꯏꯒꯦ ꯍꯥꯏꯕꯅꯣ ꯃꯤꯒꯤ ꯑꯁꯣꯟꯗ ꯄꯣꯠ ꯄꯤꯒꯗꯕ ꯌꯥꯝ ꯂꯩꯍꯧꯋꯦꯕ ꯌꯥꯔꯗꯤ ꯏꯆꯦꯒꯤ ꯑꯗꯨꯒꯤ ꯄꯣꯌꯣꯟꯕꯒꯤ ꯊꯕꯛꯇꯣ ꯇꯣꯛꯅꯕ ꯇꯧꯕꯤꯔꯣ ꯑꯦ ꯍꯤꯡꯅꯕ ꯍꯣꯠꯅꯖꯕꯅꯤ ꯀꯩꯗꯧꯕꯒꯤ ꯇꯣꯛꯇꯣꯏꯕ ꯅꯠꯇꯦ ꯑꯩꯈꯣꯏꯅ ꯆꯔꯥ ꯍꯦꯜꯂꯒ ꯀꯅꯥꯅ ꯄꯤꯕꯤꯔꯛꯇꯣꯏꯅꯣꯕ ꯌꯥꯝ ꯋꯥꯔꯦ ꯍꯥꯏꯔꯒꯅ ꯁꯤꯗꯣꯏꯅ ꯄꯨꯟꯅ ꯂꯩꯔꯁꯤ ꯂꯥꯛꯑꯣꯗꯅ ꯕꯦꯃꯥ ꯑꯗꯨꯁꯨ ꯍꯦꯛꯇ ꯌꯥꯕ ꯅꯠꯇꯦ ꯅꯪꯁꯨꯅꯦ ꯍꯌꯦꯡ ꯌꯨꯝ ꯄꯥꯜꯂ ꯈꯪꯉꯛꯈꯤꯅꯤ ꯐꯥꯒꯤ ꯅꯠꯇꯦ ꯏꯆꯦ ꯅꯪꯒꯤ ꯃꯔꯝꯗ ꯃꯤꯅ ꯀꯔꯤ ꯀꯔꯤꯅꯣ ꯌꯥꯝ ꯉꯥꯡꯅꯩ ꯑꯩꯗꯤ ꯇꯥꯕꯗ ꯌꯥꯝ ꯍꯩꯅꯗꯦꯀꯣ ꯑꯦ ꯀꯩ ꯉꯥꯡꯅꯩꯕ ꯍꯣ ꯑꯗꯨꯗꯤꯅꯦ ꯑꯩꯅ ꯁꯦꯟ ꯈꯔ ꯄꯥꯏꯈꯠꯂꯛꯄꯁꯤꯗ ꯀꯜꯂꯛꯇꯅ ꯉꯥꯡꯅꯔꯤꯅꯤ ꯃꯌꯥꯁꯤꯡꯗꯣ ꯀꯨꯝꯃꯒ ꯃꯔꯥꯏꯅ ꯇꯣꯛꯆꯅꯤ ꯏꯆꯦ ꯑꯩꯁꯦ ꯅꯪꯒꯤ ꯍꯦꯛ ꯅꯅꯥꯎꯅꯦ ꯃꯗꯨꯃꯛꯅ ꯏꯆꯦꯕꯨ ꯃꯤꯅ ꯂꯥꯛꯆꯕꯗꯣ ꯑꯩ ꯄꯥꯝꯗꯦ ꯀꯔꯤꯒꯨꯝꯕ ꯏꯆꯦꯒꯤꯗꯃꯛ ꯊꯧꯅꯥ ꯐꯅ ꯂꯦꯞꯂꯤꯕ ꯈꯣꯡꯐꯝ ꯑꯁꯤꯅ ꯑꯔꯥꯟꯕ ꯈꯣꯡꯐꯝ ꯑꯃꯗ ꯂꯦꯞꯂꯤꯕ꯭ꯔꯥ ꯍꯥꯏꯕꯁꯨ ꯏꯆꯦꯒꯤ ꯅꯇꯧꯗꯨꯅ ꯑꯩ ꯈꯟꯗꯕ ꯉꯝꯗꯦ ꯅꯪꯒꯤ ꯑꯉꯥꯡ ꯑꯣꯏꯔꯤꯉꯩꯒꯤ ꯀꯩꯅꯣꯝꯇꯪ ꯍꯦꯛ ꯇꯧꯕꯒ ꯄꯥꯈꯟꯗ ꯈꯟꯖꯟꯕꯗꯣ ꯍꯧꯖꯤꯛꯐꯥꯎ ꯍꯣꯡꯉꯝꯗ꯭ꯔꯤꯅꯦ ꯍꯥꯏ ꯍꯥꯏ ꯃꯤꯅ ꯄꯉꯥꯡ ꯉꯥꯡꯅꯕ ꯋꯥꯗꯨꯗꯅꯦ ꯅꯀꯣꯛ ꯆꯤꯛꯄ ꯃꯈꯩ ꯄꯥꯈꯟꯗ ꯈꯟꯖꯜꯂꯨꯅꯨ ꯑꯩ ꯍꯌꯦꯡ ꯂꯥꯛꯀꯦ ꯆꯠꯂꯦꯀꯣ ꯁꯥꯃꯉꯥ ꯁꯅꯥꯊꯣꯏꯁꯦ ꯅꯪ ꯅꯨꯄꯤꯅꯦꯁꯦ ꯑꯩꯈꯣꯏꯗꯤ ꯅꯍꯥꯟꯈꯩ ꯁꯨꯈꯪ ꯈꯪꯗꯦꯅꯦ ꯂꯨꯍꯣꯡꯕꯒ ꯌꯥꯝ ꯊꯤꯅ ꯈꯦꯠꯅꯈ꯭ꯔꯦ ꯑꯗꯨ ꯉꯥꯏꯈꯣꯅꯦ ꯅꯍꯥꯟꯒꯤ ꯊꯧꯗꯣꯛꯇꯣ ꯀꯃꯥꯏꯅ ꯇꯧꯔꯤꯅꯣ ꯁꯤꯅꯦ ꯑꯩꯈꯣꯏ ꯂꯩꯕꯥꯛꯀꯤ ꯅꯨꯄꯤꯁꯤꯡꯅ ꯃꯄꯥꯟ ꯊꯣꯛꯑ ꯁꯦꯟ ꯇꯥꯟꯕꯗ ꯑꯀꯥꯏꯕ ꯂꯩ ꯍꯥꯏꯁꯦ ꯃꯁꯛ ꯃꯇꯧ ꯐꯖꯕꯗꯨꯗ ꯀꯜꯂꯛ ꯀꯝꯖꯥꯎ ꯑꯃ ꯌꯥꯎ ꯇꯧꯔꯤꯖꯥꯠꯅꯤꯗ ꯃꯁꯛ ꯃꯇꯧ ꯐꯖꯕ ꯅꯨꯄꯤꯁꯤꯗꯤ ꯑꯩꯈꯣꯏ ꯉꯝꯗꯕꯩ ꯋꯥꯅꯤ ꯆꯣꯕꯣꯛꯁꯤ ꯃꯅꯨꯡꯗ ꯆꯣ ꯂꯣꯜꯂꯒ ꯊꯝꯃꯣꯏꯕ ꯖꯥꯠꯅꯤꯗ ꯁꯥꯃꯉꯥ ꯆꯠꯈ꯭ꯔꯦꯅꯦ ꯑꯉꯟꯕꯗꯁꯨ ꯂꯥꯏꯊꯣꯛꯄ ꯂꯩꯅ ꯄꯥꯕꯨꯡ ꯀꯗꯥꯏꯗ ꯂꯥꯏꯊꯣꯛꯀꯦ ꯂꯥꯏꯊꯣꯛꯏ ꯍꯥꯏꯕ ꯅꯠꯇꯦꯗ ꯂꯥꯏꯗ ꯈꯦꯠꯈ꯭ꯔꯦ ꯍꯥꯏꯕ ꯀꯅꯥꯏ ꯂꯥꯏꯗ ꯈꯦꯠꯈ꯭ꯔꯤꯅꯣ ꯄꯥꯕꯨꯡ ꯕꯥꯃꯣꯟ ꯆꯥꯎꯕꯅ ꯂꯝꯕꯤꯗ ꯂꯥꯏ ꯄꯨꯔꯒ ꯂꯥꯛꯄꯗ ꯁꯤꯑꯥꯔꯄꯤꯒꯤ ꯅꯣꯡꯃꯩ ꯃꯇꯣꯟꯅ ꯂꯥꯏꯒꯤ ꯃꯃꯥꯏꯗ ꯈꯦꯠꯇꯠꯈꯤꯕꯩ ꯋꯥꯅꯤꯗ ꯑꯗꯨꯗ ꯂꯥꯏ ꯃꯃꯥꯏꯗꯨ ꯍꯨꯄꯠꯄꯩ ꯋꯥꯅꯤꯗ ꯑꯣ ꯄꯥꯕꯨꯡ ꯑꯗꯨꯗꯤ ꯂꯥꯏ ꯁꯥꯔꯛꯑꯣ ꯂꯥꯏ ꯁꯥꯔꯧꯔꯣ ꯁꯥꯒꯦꯅꯦ ꯀꯤꯖꯩꯌꯦ ꯄꯥꯕꯨꯡ ꯄꯥꯕꯨꯡ ꯂꯥꯏ ꯁꯥꯕ ꯇꯣꯛꯑꯣ ꯁꯒꯣꯜ ꯇꯣꯡꯕꯤ ꯑꯣꯏꯅ ꯁꯥꯟꯅꯁꯦ ꯁꯒꯣꯜ ꯁꯥꯔꯛꯑꯣ لا सगोन सागे पाबुंग kakalo ꯀꯩꯅꯣ ꯃꯣꯏ ꯄꯥꯕꯨꯡꯅ ꯇꯧꯕꯤꯔꯤꯁꯤꯕꯣ ꯃꯣꯏ ꯄꯥꯕꯨꯡꯕꯨ ꯉꯥꯎꯔꯕꯣ ai ngaure masang matau fajapi ai kinupibu sobok semanung da thambang am da bateki ai ngaure gudu ꯑꯁ ꯀꯅꯥꯅ ꯀꯔꯤ ꯑꯃꯨꯛ ꯍꯥꯏꯖꯜꯂꯛꯑꯕꯅꯣ ꯇꯧꯔꯤꯁꯤꯕꯣ ꯅꯣꯡꯃꯇ ꯌꯨ ꯊꯛꯇꯕ ꯃꯣꯏ ꯄꯥꯕꯨꯡꯅ ꯉꯁꯤ ꯇꯧꯔꯝꯃꯤꯁꯤꯕꯨ ꯀꯔꯤꯅꯣ ꯍꯥꯏꯕ sagol da kumuhe sagol mapu wari sage ꯀꯅꯥꯅ ꯀꯔꯤ ꯍꯥꯏꯖꯜꯂꯛꯏꯅꯣꯕ ꯅꯣꯡꯃꯇ ꯌꯨ ꯊꯛꯇꯕ ꯃꯣꯏ ꯄꯥꯕꯨꯡꯅ ꯉꯁꯤ ꯇꯧꯔꯝꯃꯤꯁꯤꯕꯣ ꯑꯁ ꯅꯠꯇꯦ ꯀꯅꯥꯅ ꯀꯔꯤ ꯍꯥꯏꯖꯜꯂꯛꯑꯒꯦꯕ kanamta kaishu hajillakte mi nenjal laga chatpa nupasu natte samungause yam pangpa manbai wane yam singbani ne ꯑꯣ ꯃꯣꯏ ꯄꯥꯕꯨꯡꯒꯤꯁꯤꯗꯤ ꯑꯩꯉꯣꯟꯗ ꯈꯠꯅꯕ ꯍꯧꯒꯦꯅ ꯍꯦꯛꯇ ꯉꯥꯏꯔꯝꯕꯩ ꯃꯑꯣꯡꯅꯤꯅꯦ adudi nangi henjin bu wakane ꯑꯣ ꯑꯗꯨꯗꯤ ꯃꯣꯏ ꯄꯥꯕꯨꯡꯁꯨ ꯃꯇꯨꯡ ꯃꯅꯥꯎ ꯌꯨ ꯊꯛꯄ ꯌꯥꯔꯔꯣꯏ ꯌꯨ ꯊꯛꯄꯒꯤ ꯅꯨꯄꯤꯗꯣ ꯑꯩ ꯑꯣꯏꯅꯤꯡꯗꯤꯌꯦ aidin nungki kita kane ꯊꯛꯄ ꯁꯨꯡꯌꯥ ꯌꯥꯔꯣꯏ ꯍꯥꯏꯁꯤꯅꯤ kakane nang kai doge aino
ꯐꯩ ꯐꯩ ꯊꯛꯑꯣꯕ ꯅꯪ ꯊꯛꯑꯣꯕ ꯌꯨ ꯊꯛꯄ ꯁꯨꯡꯌꯥ ꯌꯥꯔꯣꯏꯕ ꯑꯗꯨꯗꯤ ꯅꯪꯁꯨ ꯌꯨꯝꯗꯤ ꯂꯩꯔꯔꯣꯏ ꯂꯩꯅꯤꯌꯦ ꯆꯠꯂꯣ ꯄꯥꯕꯨꯡ ꯄꯥꯕꯨꯡ ꯁꯤ ꯇꯣꯛꯑꯣ ꯄꯥꯕꯨꯡ ꯇꯣꯛꯑꯣ ꯄꯥꯕꯨꯡ ꯃꯤ ꯍꯥꯠꯀꯦꯒ ꯇꯧꯏꯅꯦ ꯐꯩ ꯐꯩ ꯅꯪꯒꯤ ꯌꯨꯝꯁꯤꯗ ꯑꯩ ꯁꯨꯡꯂꯩ ꯂꯩꯕꯤꯔꯣꯏꯌꯦ ꯑꯩ ꯀꯧꯕ ꯂꯥꯛꯀꯅꯨꯀꯣ ꯅꯪ ꯑꯩ ꯆꯠꯂꯕꯅꯦ ꯅꯪ ꯀꯧꯕ ꯁꯨꯡꯂꯥꯛ ꯂꯥꯛꯑꯣꯏ ꯏꯇꯥꯎꯅ ꯍꯥꯏꯅꯤꯡꯉꯤꯁꯤ ꯀꯔꯤꯅꯣ ꯏꯇꯥꯎ ꯑꯆꯧꯒ ꯏꯇꯩꯃꯒꯤ ꯋꯥꯔꯤꯗꯨꯗꯤ ꯅꯍꯥꯟꯅ ꯌꯥꯅꯈ꯭ꯔꯦ ꯀꯩꯅꯣ ꯑꯗꯨꯒꯤ ꯅꯠꯇꯦꯗ ꯏꯇꯥꯎ ꯏꯇꯥꯎꯒ ꯇꯥꯟꯗ ꯌꯥꯗꯕ ꯋꯥ ꯑꯃꯈꯛ ꯂꯩꯔꯦ ꯑꯗꯨꯅꯅꯦ ꯏꯇꯥꯎꯒꯤꯕꯨ ꯂꯩꯀꯥꯏ ꯃꯌꯥꯝ ꯆꯪꯗꯅ ꯃꯇꯦꯡ ꯄꯥꯡꯉ ꯂꯣꯏꯔꯦ ꯀꯔꯤ ꯋꯥꯅꯤꯡꯉꯥꯏ ꯂꯩꯔꯤꯒꯦꯅꯦ ꯑꯩꯒꯤ ꯋꯥꯐꯝꯁꯤꯗꯤ ꯏꯇꯥꯎ ꯉꯥꯛꯇꯅ ꯑꯇꯣꯞꯄ ꯑꯃꯠꯇ ꯈꯪꯍꯟꯕ ꯌꯥꯕ ꯋꯥꯐꯝ ꯅꯠꯇꯦꯗ ꯍꯥꯏꯔꯤꯁꯤꯅꯗꯤ ꯑꯔꯣꯟꯕ ꯋꯥꯔꯤꯔꯅꯤ ꯏꯇꯥꯎ ꯏꯇꯥꯎ ꯃꯦꯝꯊꯣꯏꯗꯣ ꯑꯩꯅ ꯌꯥꯝꯅ ꯆꯝꯅ ꯈꯜꯂꯒ ꯍꯥꯏꯈꯤꯕ ꯋꯥ ꯑꯃꯗꯒꯤ ꯍꯧꯖꯤꯛ ꯐꯥꯎꯕ ꯑꯩꯉꯣꯟꯗ ꯋꯥꯔꯧꯗꯨꯅ ꯑꯗꯨꯝ ꯂꯩꯔꯦ ꯍꯦꯔꯥ ꯑꯗꯨꯕꯨ ꯋꯥꯅꯤꯅꯦ ꯏꯇꯥꯎ ꯉꯥꯏꯍꯥꯛ ꯉꯪꯅꯕ ꯉꯥꯏꯍꯥꯛ ꯁꯥꯎꯅꯕ ꯁꯤꯗꯤ ꯅꯨꯡꯁꯤꯕꯩ ꯍꯧꯅꯁꯥꯅꯤ ꯀꯩꯅꯣ ꯏꯇꯥꯎ ꯃꯗꯨꯗꯒꯤ ꯑꯃꯨꯛ ꯌꯥꯁꯤꯟꯅꯔꯛꯄꯁꯤꯗꯤ ꯃꯗꯨꯒꯤ ꯈꯨꯅꯨꯡꯁꯤ ꯈꯨꯅꯨꯡꯉꯥꯏꯗꯨꯗꯤ ꯈꯪꯗ꯭ꯔꯤꯌꯦ ꯏꯇꯥꯎ ꯑꯗꯨꯒꯤꯗꯃꯛꯇꯗꯤ ꯀꯔꯤꯝ ꯋꯥꯔꯨꯅꯨ ꯏꯇꯥꯎ ꯃꯦꯝꯊꯣꯏꯒꯤ ꯄꯨꯛꯆꯦꯜ ꯑꯩ ꯐꯖꯅ ꯈꯪꯉꯤ ꯅꯤꯡꯈꯤꯕꯗ ꯄꯥꯛ ꯎꯝꯒꯟꯗꯕ ꯃꯤꯅꯤ ꯑꯗꯨꯕꯨ ꯑꯩ ꯂꯥꯟꯗꯦ ꯍꯥꯏꯕꯁꯦ ꯃꯉꯣꯟꯗ ꯑꯃꯨꯛꯇꯪꯗꯤ ꯆꯝꯊꯣꯛꯅꯤꯡꯉꯤ ꯍꯦꯔꯥ ꯏꯇꯥꯎ ꯃꯗꯨꯒꯤꯗꯃꯛꯇ ꯀꯩꯁꯨ ꯊꯣꯏꯅ ꯈꯜꯂꯨꯅꯨ ꯑꯩ ꯂꯩꯔꯤꯁꯤꯗꯤ ꯏꯇꯥꯎ ꯑꯩꯅ ꯐꯅꯕ ꯂꯣꯏ ꯁꯤꯟꯒꯅꯤ ꯍꯣꯔꯦꯟ ꯉꯥꯏꯍꯥꯛ ꯂꯩꯔꯒ ꯃꯣꯏꯗ ꯐꯠ ꯂꯥꯎꯅ ꯀꯥꯞꯁꯤꯜꯂꯨꯔ ꯂꯣꯏꯔꯦ ꯆꯠꯁꯤ ꯂꯥꯎ ꯑꯗꯨꯒꯤꯗꯃꯛꯇ ꯀꯔꯤꯝ ꯈꯜꯂꯨꯅꯨ ꯌꯥꯔꯦ ꯆꯠꯄꯤꯈ꯭ꯔꯣ ꯂꯝꯂꯛꯀꯤ ꯁꯥ ꯑꯣꯏꯅ ꯂꯩꯕꯤꯈ꯭ꯔꯣ ꯑꯁ ꯅꯨꯄꯤ ꯑꯩꯒꯤ ꯋꯥꯔꯤꯁꯨ ꯇꯥꯎ ꯍꯥꯏꯕꯅꯦ ꯇꯥꯅꯤꯡꯗꯤꯌꯦ ꯇꯥꯔꯣꯏꯌꯦ ꯅꯪꯒꯤ ꯅꯁꯛꯇꯨ ꯎꯔꯒ ꯑꯩꯒꯤ ꯊꯃꯣꯏꯁꯦ ꯄ꯭ꯔꯣꯛ ꯄ꯭ꯔꯣꯛ ꯆꯥꯛꯑꯦ ꯑꯩꯅ ꯁꯥꯎꯔꯗꯤꯅꯦ ꯅꯪꯒꯤ ꯑꯐꯕ ꯑꯣꯏꯔꯣꯏ ꯑꯩꯉꯣꯟꯗ ꯂꯦꯟꯅꯕ ꯂꯥꯛꯏꯔꯣ ꯑꯩꯅ ꯉꯥꯡꯉꯤꯁꯤ ꯇꯧꯔꯦ ꯍꯥꯏꯗꯅ ꯀꯩꯗꯧꯕꯩ ꯇꯥꯗꯣꯏꯕ ꯑꯩꯉꯣꯟꯗꯒ ꯁꯨꯝꯖꯤꯟꯅ ꯊꯥꯔꯛꯏꯅꯦ ꯃꯁꯦ ꯈꯪꯕ꯭ꯔꯥ ꯅꯪ ꯈꯪꯕ꯭ꯔꯥ ꯅꯪ ꯈꯪꯕ꯭ꯔꯥ ꯍꯩ ꯇꯣ ꯍꯩ ꯇꯣ ꯅꯪ ꯂꯩꯔꯝꯃꯨ ꯇꯣ ꯈꯪꯕ꯭ꯔꯥ ꯆꯨꯞꯄ꯭ꯔꯣ ꯅꯪ ꯌꯥꯔꯒꯦ ꯅꯪ ꯂꯩꯔꯝꯃꯨ ꯈꯪꯒꯅꯤ ꯅꯪ Thôi, thôi, ra thôi, thôi, ra thôi. ꯈꯪꯅꯤ ꯅꯪ ꯆꯥꯅꯤ ꯀꯩꯗꯧꯔꯒꯦ ꯄꯥꯕꯨꯡ ꯏꯃꯥ ꯂꯩꯇꯕꯁꯤ ꯅꯨꯡꯉꯥꯏꯇꯤꯌꯦ 이마도 고기를 주워. ꯅꯃꯥ ꯍꯜꯂꯛꯀꯅꯤ ꯀꯔꯤꯝꯇ ꯈꯜꯂꯨꯅꯨ ꯅꯃꯥꯗꯣ ꯃꯈꯣꯡ ꯊꯣꯡꯅ ꯂꯥꯛꯀꯅꯤ ꯁꯥꯍꯤꯡ ꯉꯥꯍꯤꯡ ꯆꯥꯕ ꯀꯩ ꯐꯥꯎꯕ ꯃꯆꯥꯗꯤ ꯆꯥꯗꯦ ꯍꯥꯠꯇꯣꯛꯇꯦ ꯅꯨꯡꯁꯤꯕꯅꯤꯅ ꯅꯕꯥꯅꯤ 애니멀 플라넷ꯇ 우리들이 아도 이마도 눅시해봐. 이마도 고기를 줘봐 빠붕. 나바니 나마 얌 눅시브로 눅시해 빠붕. 나빠이부디 눅시다봐 눅시해 빠붕. 아들어부 시아니기다막 빠붕는 것이 바보 행위시디 어찌 쭈빡이 행기더리매 나바니 레르모 빠붕네 나마도 티루게 나마 뿌를 낚겠고 레르모 레르 이쿠복 ꯊꯝꯉꯣ ꯅꯪ ꯂꯥꯛꯏꯕ꯭ꯔꯣ 구름저리 ꯌꯥꯔꯦ ꯅꯪ ꯂꯥꯛꯏꯕꯨ ꯀꯔꯤ ꯂꯩꯒꯦ 좀 ꯊꯝꯃꯨꯉꯣ ꯅꯪ ꯂꯥꯛꯑꯝꯃꯤꯔꯣ 호이님복 ꯁꯨꯝꯅ ꯁꯨꯝ ꯂꯥꯛꯄ꯭ꯔꯣ ꯀꯔꯤ ꯂꯩꯔꯒꯦ ꯅꯪꯕꯣ 마 아이 사나토이 로브 락보니 하 ꯀꯔꯤ ꯍꯥꯏꯕ ꯆꯨꯝꯅ ꯁꯨꯝ ꯏꯃꯨꯡ ꯃꯅꯨꯡꯒꯤ ꯋꯥ ꯈꯔ ꯇꯥꯟꯅꯕꯗ ꯈꯣꯟ ꯈꯔ ꯀꯟꯈꯠꯅꯈ꯭ꯔꯦ ꯏꯀꯨꯕꯣꯛ ꯄꯨꯝꯅꯃꯛꯇꯨ ꯌꯨꯝꯕꯥꯟꯃꯤꯟꯅꯕꯒꯤ ꯍꯧꯅꯁꯥꯅꯤ ꯈꯜꯂꯒ ꯏꯃꯥ ꯁꯣꯏꯗꯅ ꯂꯥꯛꯀꯅꯤ ꯈꯜꯂꯨꯕꯅꯤ ꯂꯥꯛꯃꯟꯗꯕꯁꯤꯗ ꯑꯩ ꯂꯧꯕ ꯂꯥꯛꯆꯔꯤꯕꯅꯤ ꯄꯥꯕꯨꯡ ꯀꯩꯅꯣ ꯅꯪ ꯍꯥꯏꯔꯤꯁꯤꯕꯨ ꯁꯝꯉꯣ ꯅꯠꯇꯦ ꯀꯔꯤꯒꯨꯝꯕ ꯏꯆꯥꯅꯨꯄꯤꯗꯨ ꯍꯜꯂꯛꯇꯦ ꯍꯥꯏꯔꯒꯗꯤ ꯅꯪ ꯄꯥꯎ ꯑꯃꯠꯇꯁꯨ ꯄꯤꯐꯝ ꯊꯣꯛꯏꯅ ꯍꯦ ꯀꯔꯤꯒꯨꯝꯕ ꯏꯆꯥꯅꯨꯄꯤꯗꯨꯅ ꯐꯠꯇ ꯅꯨꯡꯗ ꯊꯣꯛꯑꯒꯗꯤ ꯅꯪ ꯑꯐꯕ ꯑꯣꯏꯔꯣꯏ ꯍꯥꯏꯔꯤꯁꯤ ꯄꯥꯕꯨꯡ ꯑꯝꯇ ꯉꯥꯏꯈꯣꯕ ꯅꯪꯅ ꯅꯊꯤꯕꯣꯡ ꯈꯔ ꯊꯛꯆꯟ ꯆꯥꯁꯜꯂꯒ
ꯏꯆꯥꯗꯣ ꯑꯣꯟꯅꯩ ꯍꯥꯏꯕꯁꯦ ꯑꯩ ꯄꯥꯎ ꯇꯥꯔꯕꯅꯤ ꯑꯩꯅ ꯍꯥꯏꯔꯤꯕꯁꯤꯅꯤ ꯅꯪ ꯑꯐꯕ ꯑꯣꯏꯔꯣꯏꯀꯣ ꯅꯪ ꯍꯧꯖꯤꯛꯃꯛ ꯏꯆꯥꯅꯨꯄꯤꯗꯣ ꯑꯩꯉꯣꯟꯗ ꯁꯤꯟꯅꯒꯗꯕꯅꯤ ꯁꯤ ꯋꯥꯔꯤꯁꯦ ꯑꯝꯇ ꯇꯞꯅ ꯈꯟꯅꯁꯦꯕ ꯀꯔꯤ ꯇꯧꯕꯒꯤ ꯇꯞꯅ ꯉꯥꯡꯅꯒꯗꯣꯏꯅꯣ ꯃꯁꯤ ꯍꯥꯟꯅ ꯍꯦꯛꯇ ꯍꯥꯠꯂꯒ ꯐꯒꯗꯕꯅꯤꯁꯦ ꯄꯥꯕꯨꯡ ꯏꯆꯦꯒꯤ ꯂꯝꯆꯠꯅ ꯏꯇꯩꯅ ꯂꯩꯃꯤꯟꯅꯕ ꯄꯥꯝꯗꯕꯒꯤ ꯃꯔꯝ ꯑꯣꯏꯔꯝꯕꯁꯨ ꯌꯥꯏ ꯑꯍꯤꯡ ꯅꯨꯃꯤꯗꯥꯡ ꯈꯪꯗꯅ ꯅꯨꯄꯤ ꯑꯃꯅ ꯂꯂꯣꯟꯕ ꯆꯠꯂꯤꯗꯨꯕꯨ ꯐꯖꯕ ꯑꯃ ꯂꯩꯔꯤꯕ꯭ꯔꯥꯅꯦ ꯄꯥꯕꯨꯡ ꯏꯆꯦꯒꯤ ꯇꯥꯍꯩꯗꯕ ꯄꯥꯎ ꯇꯥꯕꯗ ꯅꯆꯥꯒꯤ ꯅꯥꯀꯣꯡꯁꯦ ꯋꯥꯏ ꯆꯤꯜꯂꯦ ꯄꯥꯕꯨꯡ ꯑꯇꯩꯗꯤ ꯍꯣꯠꯅꯕ ꯌꯥꯕ ꯍꯣꯠꯅꯖꯩꯅ ꯑꯗꯨꯒ ꯏꯆꯦꯗꯤ ꯃꯤꯀꯨꯞ ꯃꯇꯪ ꯋꯥꯔꯒ ꯁꯅꯥꯒꯤ ꯐꯝꯕꯥꯜ ꯍꯦꯛꯇ ꯐꯝꯕ ꯄꯥꯝꯕ ꯅꯨꯄꯤꯅꯦ ꯇꯣꯝꯃꯦ ꯄꯨꯝꯅꯃꯛ ꯑꯇꯩꯅ ꯃꯇꯤꯛ ꯆꯥꯗꯕꯒꯤ ꯊꯣꯛꯄ ꯉꯥꯛꯇꯅꯤ ꯁꯥꯃꯨꯡꯉꯧ ꯄꯨꯟꯁꯤ ꯂꯝꯕꯤꯕꯨ ꯃꯥꯌꯣꯟ ꯆꯨꯝꯅ ꯇꯥꯛꯄꯤꯕ ꯉꯝꯈꯤꯗ꯭ꯔꯕ ꯏꯄꯥ ꯑꯩꯒꯤꯁꯨ ꯏꯔꯥꯜ ꯂꯩ ꯃꯦꯝꯊꯣꯏ ꯁꯅꯥꯇꯣꯏꯗꯣ ꯅꯆꯦꯅꯤ ꯅꯈꯣꯏꯅ ꯃꯥꯕꯨ ꯊꯤꯒꯦ ꯍꯥꯏꯕꯁꯨ ꯊꯤꯔꯣ ꯏꯄꯥꯒꯤꯗꯤ ꯃꯥꯕꯨ ꯁꯤꯈ꯭ꯔꯦꯅ ꯂꯧꯔꯗꯕ ꯑꯩꯅ ꯍꯦꯛ ꯄꯣꯛꯆꯕ ꯏꯆꯥꯅꯕꯨ ꯑꯗꯨꯒꯨꯝꯕ ꯂꯝꯆꯠ ꯆꯠꯂꯕ ꯑꯦ ꯑꯩꯅ ꯋꯥꯅ ꯊꯤꯔꯤ ꯃꯥꯗꯤ ꯁꯤꯗ ꯅꯨꯡꯉꯥꯏ ꯂꯩꯊꯣꯛꯑꯝꯃꯦꯅ ꯃꯣꯏꯁꯤꯕꯨ ꯀꯨꯔꯇꯤ ꯌꯣꯟ ꯆꯠꯂꯨ ꯆꯠꯂꯣ ꯑꯩ ꯁꯅꯥꯊꯣꯏ ꯑꯩ ꯉꯁꯥꯏꯗ ꯅꯪ ꯊꯤꯔꯤꯅꯦ ꯆꯠꯁꯤꯗꯣ ꯁꯅꯥꯊꯣꯏ ꯁꯣꯔꯤ ꯑꯩ ꯂꯥꯖꯔꯦ ꯁꯅꯥꯊꯣꯏ ꯃꯥꯜꯂꯨꯕꯅꯤ ꯁꯥꯎꯅꯨꯀꯣ Nabani di saka saramena. Sakti kanan thongiba. Pabung nangarang dang chada basa jiktune. Adudune. Kari! Noi da kanan tajik sawai! Noi da kanan tajik sawai ge! Tajik sago na! Kapkano, pabung na haibani. Tajik sa tinani haibani. Pabung na ne. Asaban sak tunga pije. Jani kai kape. Pabung sak tung bigelo. Ibani asumna kayam kuina mirot oikhidoino aibu nemda pusanbiro ꯌꯨꯝꯗ ꯄꯨꯁꯟꯕ ꯍꯥꯏ ꯋꯥꯏꯗꯣ ꯍꯥꯏꯔꯛꯀꯅꯣꯕ ꯑꯩꯒꯤ ꯅꯨꯄꯤꯒꯤ ꯃꯤꯍꯨꯟ ꯅꯪ ꯈꯪꯉꯤ ꯅꯠꯇ꯭ꯔꯣ aidi nang nupi natrabo ꯍꯣꯏ ꯅꯪꯁꯨ ꯑꯩꯒꯤ ꯅꯨꯄꯤꯅꯤ ꯃꯥꯅ ꯌꯨꯝꯗ ꯍꯥꯟꯅ ꯂꯩꯖꯔꯝꯃꯃꯤꯅ ꯃꯥꯏ ꯈꯔ ꯈꯟꯗ ꯌꯥꯔꯤꯕꯣ tamonane aigidamakta lepiyo masam manado kokokokna phoidatlagane mapamda tankise aduga ibani nungai laithokse ꯑꯁ ꯑꯗꯨꯁꯨ ꯍꯦꯛ ꯌꯥꯕ ꯅꯠꯇꯦꯅꯦ adudi hujik kai dogdeba aidi nungsiraba ichani hunto amaga yumdudagi aroiba khong thangtoraklabani ꯅꯪꯅ ꯊꯥꯡꯗꯣꯔꯤꯕ ꯈꯣꯡ ꯑꯅꯤꯗꯣ ꯑꯩ ꯑꯃꯨꯛ ꯍꯟꯅ ꯊꯥꯡꯖꯤꯟꯅꯕ ꯁꯤꯜꯂꯒꯦꯕ as oroida wanida ꯍꯣꯏꯅꯦꯃꯤ ꯅꯪꯒꯤ ꯅꯨꯡꯁꯤꯔꯕ ꯅꯆꯥꯅꯤꯁꯨ ꯀꯥꯏꯅꯗꯅꯕ ꯅꯄꯨꯔꯣꯏꯕꯗꯨꯁꯨ ꯀꯥꯏꯅꯗꯅꯕꯅꯦ ꯑꯩ ꯁꯤꯜꯂꯒꯦꯕ ꯑꯩ ꯄ꯭ꯂꯥꯟ ꯑꯃ ꯌꯥꯠꯂꯒꯦ ibungoga ibemagana hauji hainingisi nabanina mamangda phathaba ngamhaudadana aranba lambida chatlurasu haujikti wakhan taraktuna nahan phamda hanjanjarage sinatro ꯍꯣꯏ ꯃꯥ ꯃꯥꯁꯨ ꯏꯃꯨꯡ ꯃꯅꯨꯡ ꯃꯆꯥꯁꯤꯡꯒ ꯀꯥꯏꯅꯅ ꯄꯥꯝꯗꯦ ꯑꯗꯨꯒ ꯑꯩꯁꯨ ꯑꯩꯒꯤ ꯅꯨꯄꯤꯒ ꯀꯥꯏꯅꯕ ꯄꯥꯝꯗꯦ ꯑꯗꯨꯅ ꯏꯃꯥ ꯍꯣꯏꯅ ꯑꯐꯕ ꯂꯝꯕꯤ ꯑꯃ ꯇꯥꯛꯄꯤꯌꯨ isa anigi wakhal ima khange isa singi yai phanabagidamaktani ne ima hoina leirise adubu ibungo
ꯃꯇꯝꯁꯤꯒꯤ ꯆꯠꯅꯕꯤꯗꯤ ꯈꯔ ꯇꯧꯗꯕ ꯌꯥꯔꯔꯣꯏꯅꯦ ꯑꯗꯨꯒꯤꯗꯃꯛꯇꯗꯤ ꯀꯩꯝꯇ ꯋꯥꯕꯤꯔꯨꯅꯨ ꯏꯃꯥ ꯑꯩ ꯁꯦꯟ ꯀꯌꯥ ꯀꯠꯆꯔꯝꯃꯨꯒꯦ ꯑꯗꯨ ꯏꯕꯨꯡꯉꯣ ꯑꯦꯜ ꯑꯃꯗꯤ ꯄꯤꯔꯣꯅꯦ ꯑꯗꯨꯗꯤ ꯑꯩ ꯍꯌꯦꯡ ꯁꯣꯏꯗꯅ ꯄꯨꯖꯔꯛꯑꯒꯦ ꯑꯗꯨꯗꯤ ꯏꯕꯦꯝꯃ ꯅꯪꯗꯤ ꯉꯁꯤꯁꯤꯗ ꯂꯩꯍꯧꯔꯁꯦ ꯑꯗꯨꯒ ꯏꯕꯨꯡꯉꯣ ꯅꯪꯗꯤ ꯆꯠꯈꯤꯕ ꯌꯥꯔꯅꯤ ꯐꯣꯟꯗ ꯃꯔꯣꯟ ꯐꯥꯎꯅꯔꯁꯤ ꯏꯃꯥ ꯂꯥꯂꯣꯡ ꯍꯧꯔꯒꯦ ꯑꯗꯨꯗꯤ ꯑꯩ ꯑꯃꯨꯛ ꯆꯧꯈꯤꯒꯦ ꯊꯣꯏ ꯅꯠꯇꯦ ꯅꯪꯕꯨ ꯀꯥꯏ ꯆꯠꯀꯦ ꯍꯥꯏꯅꯣꯕ ꯃꯦꯝꯊꯣꯏ ꯅꯪ ꯁꯤ ꯊꯥꯖꯗꯅ ꯊꯃꯣꯏ ꯌꯥꯝ ꯀꯜꯂꯤ ꯑꯩꯅ ꯅꯪꯉꯣꯟꯗ ꯍꯥꯏꯈꯤꯕ ꯋꯥꯗꯨꯗꯤ ꯌꯥꯝꯅ ꯆꯝꯅ ꯈꯜꯂꯒ ꯍꯥꯏꯈꯤꯕ ꯋꯥꯅꯤ ꯅꯪ ꯑꯗꯨꯒꯤꯗꯃꯛꯇ ꯑꯩꯕꯨ ꯄꯨꯟꯁꯤꯒꯤ ꯀꯥꯎꯔꯒꯁꯤꯔꯣ ꯇꯥꯏꯐꯕ ꯏꯁꯥꯒꯤ ꯀꯣꯛꯇ ꯄꯣꯛꯄ ꯅꯥꯄꯤꯗꯤ ꯏꯁꯥꯅ ꯎꯗꯦ ꯍꯥꯏꯕꯗꯣ ꯌꯥꯝ ꯆꯨꯝꯕꯖꯥꯠꯅꯤ ꯃꯗꯨꯃꯛꯅ ꯉꯁꯤꯗꯤ ꯑꯩ ꯅꯪꯒꯤ ꯅꯐꯝꯗ ꯃꯥꯏꯊꯤꯔꯦ ꯑꯗꯨꯒꯤ ꯋꯥꯈꯜꯗꯣ ꯅꯪꯕꯨ ꯅꯨꯡꯁꯤꯖꯔꯤꯕ ꯑꯩꯒꯤ ꯏꯐꯝꯗꯗꯤ ꯈꯜꯂꯩꯗꯕ ꯋꯥꯈꯜꯅꯤ ꯅꯠꯇꯦ ꯅꯪꯕꯨ ꯃꯍꯧꯁꯥꯒꯤ ꯑꯃ ꯃꯥꯟꯗꯦ ꯀꯩꯗꯧ ꯌꯥꯎꯒꯦꯕ ꯀꯩꯁꯨ ꯇꯧꯗꯦ ꯌꯥꯔꯦ ꯃꯦꯝꯊꯣꯏ ꯅꯪ ꯑꯩ ꯂꯣꯏꯅꯔꯛꯏꯁꯦ ꯈꯨꯅꯝꯅ ꯅꯞꯄ ꯏꯆꯦꯉꯩ ꯃꯇꯝꯗꯩꯅꯤꯀꯣ ꯇꯥꯏꯐꯕ ꯏꯆꯤꯟꯁꯤꯅ ꯐꯥꯎ ꯄꯟꯅꯤꯡꯗꯕ ꯋꯥꯅꯤ ꯑꯁ ꯑꯩꯉꯣꯟꯗꯕꯨ ꯄꯜꯂꯛꯏꯕ ꯄꯜꯂꯛꯏꯗꯕ ꯑꯃꯨꯛ ꯂꯩꯔꯤꯕꯣ ꯀꯩ ꯋꯥꯅꯣ ꯀꯣꯛ ꯍꯥꯏꯔꯛꯑꯣꯕ ꯇꯥꯏꯐꯕ ꯑꯩꯈꯣꯏ ꯆꯦꯗꯣ ꯉꯁꯤ ꯅꯤꯅꯤ ꯍꯨꯝꯅꯤ ꯁꯨꯔ ꯃꯥꯜꯂꯦ ꯌꯨꯝꯗ ꯍꯜꯂꯛꯇꯕ ꯍꯥ ꯅꯣꯏ ꯆꯦꯕꯣ ꯉꯁꯥꯏ ꯏꯇꯩ ꯂꯥꯛꯄꯗꯨꯗ ꯍꯥꯏꯔꯝꯕꯅꯦ ꯀꯗꯥꯏꯗ ꯂꯩꯔꯤꯅꯣ ꯊꯤꯔꯨꯁꯤꯔꯅ ꯈꯜꯂꯝꯕꯅꯦ ꯑꯗꯨꯒꯤꯕꯨ ꯅꯪ ꯅꯊꯟꯗ ꯀꯩꯗꯧꯕꯩ ꯆꯠꯇꯣꯏꯅꯣ ꯑꯩꯒꯅꯦ ꯄꯨꯟꯅ ꯆꯠꯀꯗꯕꯅꯤ ꯁꯤꯒꯨꯝꯕ ꯊꯕꯛꯁꯤꯗꯅꯦ ꯁꯣꯁꯤꯌꯦꯜ ꯋꯥꯔꯀꯔ ꯑꯩꯈꯣꯏꯒꯗꯤ ꯇꯧꯗ ꯌꯥꯗꯕꯒꯤ ꯊꯕꯛꯅꯤ ꯂꯥꯛꯑꯣ ꯆꯠꯁꯤ ꯂꯥꯛꯑꯣ ꯂꯥꯛꯑꯣ 누비 kunai kusitaba. Amuka kanjalo. Sukui ba matam sinang na pulis su pau pi de. Pau se media sing da su thirakte. Aduna takpati nangi nupi se halakro siare hai banatro. Ai kanjade ma. Ai bunga pi. Ai lanjare. Tumi ne yo. Kari gilan ba. Ai di ma. Kaina banga moina ai jabane. Ai di ma bu moi chena nungchi. Thamoi sena nungsibaduna ro ngagi makutu dekpiri se. Ai tu dekte. Mana chen gitu da. Curi tabu tujan boirong ngani. Hey. Adu erasu nupi angang da ot panai ba yada bagi rule hai base nang khangra. Nangi nupi si ngahan makai aikhoi ga office ta lei. Nang na thimalakta baduda. Aikhoi na nangonda pau pi bani. Nang haujimak kaisum sangna thamba tare. Madu de tawi de ma. Madu de tawi de ma. Ai ma tung ta mona. Nupi angang uba chai ba. Ot panai ba. Amona tau jar roi ye. Oh, fare. Nang na wakhan tarabani na. Nangi nupi se haujimak pura sakro. Ibe mado amta kauthok piro. Matungda amu hana khana saina ba tholak madu pumnamakki afa fata nangna pugodabani ngasi dagidi nabani nungsi chanana laiminaro ko Hoi ma. Mai ko nei noksa. Samang nupi mangure do ngarang hale in he. Noi bo paw ko ta bro. As mathong chaba nupi na tamane. Ai ta samu ngi khalubda yam nungai trimine. ꯀꯩꯗꯧꯔꯒꯦꯅꯦ ꯍꯥꯏꯔꯤꯁꯤꯕꯣ ꯃꯥꯗꯤ ꯃꯔꯝ ꯌꯥꯝ ꯃꯣꯛꯑꯦꯅ ꯁꯥꯃꯨ ꯅꯠꯇꯕꯅꯦ ꯁꯦꯟꯒꯥꯛꯁꯤ ꯈꯔ ꯄꯥꯏꯈꯠꯂ ꯃꯥꯜꯂꯦꯗ Ho ma talakpa sen tu dine. Nejik ki sen. Ai ko ya da ju ma da no sana likon mem yoli. Ma da kastom. Adu kai dorge tammo ba. O adu bro. Ta samu gi nupi duna mi gi matu masala ba nupa ma da chen bor mane.
ꯑꯗꯨꯗ ꯍꯥꯟꯅ ꯂꯩꯔꯝꯕ ꯅꯨꯄꯤꯗꯨꯅ ꯁꯨꯝꯁꯤꯅ ꯀꯟꯅ ꯇꯥꯟꯅꯕꯖꯥꯠꯅꯤ ꯑꯗꯨꯗ ꯅꯨꯄꯥꯗꯨꯁꯨ ꯌꯥꯎꯅ ꯅꯨꯄꯤ ꯑꯇꯣꯝꯕꯤꯗꯨꯒ ꯂꯣꯠꯃꯤꯟꯅꯔꯨꯕ ꯑꯣꯏꯕꯖꯥꯠꯅꯤ ꯍꯩ ꯃꯈꯥ ꯇꯥꯎꯅꯦ ꯍꯩ ꯅꯪꯒꯤꯁꯤ ꯋꯥꯔꯤ ꯅꯨꯡꯉꯥꯏꯔꯛꯀꯗꯣꯔꯤꯅꯦ ꯑꯗꯨꯗꯒꯤ ꯅꯨꯄꯥꯗꯨꯁꯨ ꯀꯣꯟꯅ ꯊꯪꯗꯤ ꯀꯤꯔꯛꯑꯕꯖꯥꯠꯅꯤ ꯉꯁꯥꯏꯒꯤ ꯅꯨꯄꯤꯗꯨꯒꯤ ꯅꯨꯄꯥꯗꯨꯅ ꯃꯥꯒꯤ ꯅꯨꯄꯤꯒꯤ ꯃꯃꯜ ꯂꯨꯄꯥ ꯂꯥꯛ 10 ꯄꯤꯔꯛꯎ ꯍꯥꯏꯔꯛꯑꯗꯤ ꯈꯟꯗꯅ ꯅꯨꯄꯤꯗꯨꯒꯤ ꯅꯨꯄꯥ ꯍꯥꯏꯔꯤꯁꯤ ꯑꯩꯈꯣꯏ ꯁꯥꯃꯨꯅꯤꯀꯣ ꯍꯣꯏ ꯍꯦ ꯅꯪꯅ ꯃꯔꯣꯜ ꯑꯃ ꯇꯨꯃꯤꯟꯅ ꯑꯗꯨꯝ ꯇꯥꯎ ꯏꯃꯥ ꯂꯨꯀꯤ ꯃꯩꯈꯨ ꯎꯞꯄꯤ ꯅꯨꯄꯤ ꯑꯃꯗ ꯂꯨꯄꯥ ꯂꯥꯛ 1 ꯄꯤꯔꯒ ꯇꯥ ꯁꯥꯃꯨꯉꯧꯗꯣ ꯐꯖꯅ ꯀꯧꯔꯒ ꯆꯩꯅ ꯃꯌꯥꯡꯂꯦꯟꯗꯨ ꯁꯥꯟꯗꯕꯖꯥꯠꯅꯤ ꯏꯁ ꯅꯥꯔꯝꯒꯅꯤꯕꯣ ꯑꯁ ꯅꯨꯡꯉꯥꯏꯈꯤꯗ꯭ꯔ ꯂꯪꯗ꯭ꯔꯨꯕꯤ ꯑꯗꯨꯗꯒꯤꯗꯤ ꯏꯃꯥ ꯂꯨꯀꯤ ꯏꯃꯥꯗꯨꯅ ꯅꯪꯒꯤ ꯅꯨꯄꯤꯁꯦ ꯃꯈꯨꯠ ꯇꯦꯛꯄ ꯃꯈꯩ ꯐꯨꯔꯤꯁꯦ ꯀꯔꯤꯒꯤꯅꯣ ꯃꯇꯨꯡ ꯃꯅꯥꯎ ꯐꯨꯔꯗꯤ ꯀꯩꯁꯨꯝ ꯁꯪꯗ ꯊꯝꯒꯅꯤ ꯍꯥꯏꯔꯒ ꯑꯗꯨꯝ ꯁꯤꯟꯅꯔꯕꯖꯥꯠꯅꯤꯗ ꯅꯍꯥꯟ ꯃꯣꯏ ꯃꯌꯥꯝ ꯇꯧꯔꯤꯗꯨꯅ ꯀꯔꯤꯅꯣ ꯑꯗꯨꯕꯨ ꯑꯣ ꯁꯅꯥ ꯂꯤꯛꯀꯣꯟ ꯃꯌꯥꯝꯗꯣ ꯁꯤꯅ ꯐꯖꯩ ꯁꯤꯅ ꯑꯅꯧꯕ ꯗꯤꯖꯥꯏꯟꯅꯦꯅ ꯈꯟꯅꯔꯤꯉꯩꯗꯨꯗꯅꯦ ꯃꯈꯣꯏꯅ ꯀꯜꯂꯛꯄꯗꯒꯤ ꯑꯩꯕꯨ ꯏꯀꯥꯏꯕ ꯄꯤꯒꯦ ꯌꯥꯎꯅ ꯄꯤꯔꯤꯕꯅꯦ ꯑꯩꯈꯣꯏ ꯂꯩꯕꯥꯛꯀꯤ ꯅꯨꯄꯤꯁꯤꯡꯅ ꯃꯄꯥꯟ ꯊꯣꯛꯑ ꯁꯦꯟ ꯇꯥꯟꯕꯗ ꯑꯀꯥꯏꯕ ꯂꯩ ꯍꯥꯏꯁꯦ ꯇꯥ ꯁꯥꯃꯨꯒꯤ ꯅꯨꯄꯤꯗꯨꯅ ꯃꯤꯒꯤ ꯃꯇꯨ ꯃꯆꯥ ꯂꯩꯔꯕ ꯅꯨꯄꯥ ꯑꯃꯗ ꯆꯦꯟꯕ ꯑꯣꯏꯔ ꯃꯥꯅꯦ ꯀꯩꯅꯣ ꯏꯇꯩꯅ ꯀꯩꯝꯇ ꯊꯤꯟꯕꯤꯗ꯭ꯔꯕꯣ ꯍꯥꯏꯁꯤꯕꯣ ꯑꯦ ꯀꯩꯗꯧ ꯊꯤꯡꯗꯣꯏꯅꯣꯅꯦꯍꯦ ꯁꯦꯟ ꯇꯥꯟ ꯆꯠꯄꯗꯕꯣ ꯃꯇꯝꯗꯨꯗꯗꯤ ꯅꯪꯁꯦ ꯃꯄꯥꯟ ꯊꯣꯛꯍꯟꯅꯤꯡꯗꯕ ꯆꯝꯖꯈ꯭ꯔꯕ ꯃꯥꯒꯤ ꯃꯐꯝꯗ ꯀꯔꯤꯒꯤꯅꯣ ꯑꯩꯅ ꯃꯤꯅꯝꯕꯤꯔꯨꯔꯤꯕ ꯃꯥꯟꯕꯗꯨꯅꯕꯨ ꯅꯄꯥ ꯍꯥꯏꯅꯒ ꯀꯧꯕ ꯈꯨꯝꯕ ꯅꯠꯇꯦ ꯑꯗꯨ ꯁꯅꯥꯊꯣꯏ ꯅꯪꯒꯤ ꯊꯕꯛꯇꯨ ꯇꯣꯛꯄꯅ ꯍꯣ ꯊꯧꯗꯣꯛ ꯑꯃ ꯊꯣꯛꯈꯤꯕꯗ ꯉꯥꯏꯔꯤꯕꯅꯤꯅꯅꯦ ꯈꯪꯇꯣꯛ ꯍꯦꯛꯇꯣꯛꯄ ꯍꯥꯏꯕꯗꯨꯗꯤꯅꯦ ꯃꯤꯅ ꯀꯩꯅꯣꯝ ꯈꯟꯈꯤꯅꯤꯌꯦ ꯑꯣ ꯐꯔꯦ ꯆꯠꯂꯣ ꯃꯄꯣꯛ ꯆꯥꯃꯔꯛ ꯄꯣꯛꯇꯨꯅꯁꯨ ꯀꯣꯛꯂꯔꯣꯏꯗꯕ ꯇꯥꯛꯐꯝꯁꯦ ꯇꯥꯗꯨꯅ ꯃꯥꯒꯤ ꯊꯧꯒꯟ ꯇꯧꯕ ꯑꯩꯁꯦ ꯋꯥꯈꯜ ꯊꯤꯜꯂꯨꯔꯤꯕ ꯀꯔꯤꯒꯤꯅꯣ ꯂꯥꯛꯑꯣ ꯆꯥꯛ ꯆꯥꯊꯣꯛꯎꯔꯁꯦ ꯁꯅꯥꯊꯣꯏ ꯅꯪꯁꯦ ꯌꯥꯝ ꯅꯨꯡꯁꯤ ꯌꯦꯡꯗꯨꯅ ꯁꯨꯝ ꯂꯩꯅꯤꯡꯉꯤ ꯇꯥꯏꯕꯪꯄꯥꯟꯁꯤꯗ ꯅꯪꯉꯣꯟꯗꯒꯤ ꯍꯦꯟꯅ ꯅꯨꯡꯁꯤ ꯀꯅꯥꯁꯨ ꯂꯩꯇꯦ ꯁꯅꯥꯊꯣꯏ